ꯂꯩꯔꯤꯕ ꯈꯕꯔꯁꯤꯡꯁꯦ ꯁꯤꯒꯤꯁꯤꯅ ꯍꯧꯖꯤꯛꯀꯤ ꯃꯇꯝꯁꯤꯗ ꯃꯅꯤꯄꯨꯔꯒꯤ ꯃꯤꯌꯥꯝꯒꯤ ꯏꯍꯨꯜ ꯍꯥꯏꯕ ꯇꯥꯔꯦ ꯅꯠꯇ꯭ꯔꯒꯅ ꯃꯤꯌꯥꯝꯒꯤ ꯋꯥꯈꯜꯂꯣꯟꯁꯤ ꯀꯗꯥꯏ ꯐꯥꯎꯕ ꯐꯣꯡꯗꯣꯛꯄ ꯉꯝꯃꯤꯕꯒꯦꯕ ꯑꯗꯨꯒ ꯃꯅꯤꯄꯨꯔꯗ ꯂꯩꯔꯤꯕ ꯃꯤꯁꯤꯡꯒꯤ ꯁꯔꯨꯛ ꯀꯌꯥ ꯑꯃꯅ ꯈꯕꯔꯁꯤ ꯍꯔꯥꯎꯅ ꯄꯥꯔꯤꯕꯒꯦ ꯇꯉꯥꯏꯐꯗꯕ ꯄꯣꯠ ꯑꯃ ꯑꯣꯏꯅ ꯂꯧꯅꯔꯤꯕꯒꯦ ꯅꯠꯇ꯭ꯔꯒꯅ ꯆꯨꯝꯅ ꯈꯕꯔ ꯑꯃ ꯂꯩꯔꯤ ꯑꯃ ꯑꯗꯨꯝ ꯂꯧꯁꯜꯂꯨ ꯒ꯭ꯌꯥꯁꯀꯤ ꯄꯥꯎ ꯌꯦꯡꯅꯅꯕ ꯅꯠꯇ꯭ꯔꯒꯅ ꯈꯕꯔ ꯍꯥꯏꯁꯤꯗꯤ ꯍꯧꯖꯤꯛꯇꯤꯀꯣ ꯑꯗꯨꯝꯕ ꯈꯛꯀꯤ ꯑꯣꯏꯔꯤꯕ꯭ꯔꯥ ꯀꯔꯤꯅꯣꯕ ꯃꯅꯤꯄꯨꯔꯒꯤ ꯈꯕꯔꯁꯤꯡꯁꯤꯒꯤ ꯍꯧꯖꯤꯛꯇ ꯂꯩꯔꯤꯕ ꯃꯥꯒꯤ ꯃꯊꯧ ꯑꯃꯗꯤ ꯂꯩꯔꯤꯗꯅ ꯍꯥꯟꯅꯒꯤ ꯂꯩꯔꯝꯕ ꯈꯕꯔꯒ ꯍꯧꯖꯤꯛ ꯂꯩꯔꯤꯕ ꯈꯕꯔꯒ ꯃꯊꯧꯁꯤ ꯀꯃꯥꯏꯅ ꯇꯧꯔꯤꯒꯦꯅ ꯑꯝꯇ ꯍꯥꯏꯕꯤꯌꯨ. ꯈꯕꯔ ꯍꯥꯏꯁꯤꯗꯤ ꯍꯧꯖꯤꯛꯇꯤꯀꯣ ꯑꯩꯅ ꯎꯖꯕ ꯀꯥꯟꯗ ꯀꯩꯁꯨ ꯑꯉꯥꯡ ꯃꯈꯩ ꯌꯨꯠꯁ ꯑꯌꯥꯝꯕ ꯃꯔꯨ ꯑꯣꯏꯅꯀꯣ ꯌꯨꯠꯁꯤꯡꯗꯤ ꯈꯕꯔ ꯁꯨꯡꯄꯥ ꯄꯥꯗ꯭ꯔꯦꯕ. ꯀꯩꯒꯤꯅꯣ ꯍꯥꯏꯔꯀꯥꯟꯗ ꯃꯔꯨ ꯑꯣꯏꯅ ꯄꯥꯅꯤꯡꯗꯕꯒꯤ ꯃꯔꯝ ꯈꯔꯁꯨ ꯂꯩꯌꯦꯕꯀꯣ. ꯌꯨꯠꯇ ꯑꯩꯈꯣꯏꯒꯤ ꯐꯣꯀꯁ ꯇꯧꯗꯕ ꯑꯗꯨꯗꯨꯒ ꯈꯕꯔꯅꯦꯒ ꯍꯥꯏꯔꯀꯥꯟꯗ ꯒꯕꯔꯃꯦꯟꯒꯤ ꯊꯕꯛ ꯇꯧꯗꯦ ꯈꯪꯗꯕꯤꯗ ꯄꯉꯥꯡꯗ ꯉꯥꯡꯕ ꯃꯌꯥꯝꯗꯣ ꯃꯣꯏ ꯃꯁꯦꯟ ꯄꯪꯍꯨꯟꯗ ꯍꯨꯟꯅꯕꯒꯤ ꯋꯥꯔꯤꯗꯣ ꯑꯗꯨꯗꯨꯅ ꯐ꯭ꯔꯟ ꯄꯦꯖꯁꯦ ꯄꯪꯍꯥꯞꯇ ꯍꯥꯞꯆꯜꯂꯅꯤ ꯍꯦꯗꯂꯥꯏꯟ ꯑꯣꯏꯔꯒꯀꯣ ꯑꯗꯒꯤꯗꯤ ꯕꯤꯠ ꯇꯦꯛꯑꯅꯦꯕ ꯑꯉꯥꯡꯁꯤꯡꯁꯦ ꯑꯗꯨꯝ. ꯑꯗꯣ ꯃꯥꯒꯤ ꯑꯦꯀꯥꯗꯃꯤꯛꯀ ꯈꯔ ꯃꯔꯤ ꯂꯩꯅꯕ ꯍꯥꯞꯄꯔꯁꯨ ꯑꯃ ꯍꯥꯞꯄꯣꯏ. ꯑꯗꯨꯒ ꯃꯈꯣꯏ ꯃꯁꯦꯟꯒꯤ ꯃꯔꯛꯇ ꯄꯉꯥꯡꯗ ꯉꯥꯡꯅꯕ ꯍꯨꯔꯥꯟꯕ ꯃꯌꯥꯝꯒꯤ ꯋꯥꯔꯤꯗꯣ ꯑꯣꯏꯅ ꯍꯥꯞꯄ ꯂꯩꯌꯦꯕꯀꯣ. ꯑꯣꯀꯦ ꯐꯔꯦ ꯁꯤꯃ ꯂꯩ. ꯑꯗꯨꯗꯨꯒ ꯑꯃꯨꯛꯀ ꯀꯩꯅꯣ ꯍꯥꯏꯕ ꯀꯥꯟꯗ ꯑꯩꯈꯣꯏꯒꯤ ꯈꯕꯔꯅꯦ ꯀꯥꯏꯅ ꯒꯕꯔꯃꯦꯟꯒꯤ ꯄ꯭ꯔꯣꯄꯥꯒꯟꯗꯥ ꯃꯦꯆꯤꯟꯁꯨ ꯃꯥꯜꯂꯦ ꯍꯥꯏꯇꯥꯔꯦ ꯍꯧꯖꯤꯛ ꯂꯩꯔꯤꯕ ꯄꯣꯠꯁꯦ. ꯒꯣꯔꯃꯦꯟꯒꯤ ꯄ꯭ꯔꯣꯄꯥꯒꯦꯟꯗꯥ ꯃꯦꯆꯤꯟ ꯃꯗꯨꯒꯤ ꯃꯇꯥꯡꯗ ꯋꯥꯔꯤ ꯁꯥꯔꯔꯣꯏꯁꯦ ꯑꯩꯈꯣꯏꯁꯨ ꯀꯧꯈꯠꯄꯗ ꯌꯥꯎꯈꯤꯕ ꯌꯥꯏ. ꯑꯗꯨꯗ ꯑꯩꯅ ꯃꯈꯥ ꯇꯥꯅ ꯍꯥꯏꯅꯤꯡꯉꯤꯁꯦ ꯍꯧꯖꯤꯛ ꯃꯇꯝꯒꯤ ꯌꯨꯠꯁꯤꯡꯁꯤ ꯈꯕꯔ ꯄꯥꯗ꯭ꯔꯦ ꯍꯥꯏꯔꯦ ꯑꯗꯨ ꯑꯣꯏꯔꯒꯗꯤ ꯌꯨꯠꯁꯤꯡꯁꯤꯗ ꯗꯦ ꯃꯁ ꯍꯦꯞ ꯑꯦ ꯁꯣꯔꯁ ꯑꯣꯐ ꯏꯟꯐꯣꯔꯃꯦꯁꯟ ꯅꯠꯇ꯭ꯔꯅꯦ ꯃꯈꯣꯏꯒꯤ ꯁꯣꯔꯁ ꯑꯣꯐ ꯏꯟꯐꯣꯔꯃꯦꯁꯟꯁꯤ ꯍꯧꯖꯤꯛ ꯃꯇꯝꯗ ꯀꯔꯤ ꯑꯣꯏꯔꯦꯅ ꯂꯧꯕꯒꯦ? ꯑꯩꯒꯤ ꯃꯣꯠꯇꯗꯤ ꯍꯧꯖꯤꯛ ꯁꯦꯀꯦꯟ ꯍꯦꯟ ꯁꯣꯔꯁ ꯑꯣꯐ ꯏꯟꯐꯣꯔꯃꯦꯁꯟ ꯅꯠꯇꯦ ꯐꯥꯔꯁ ꯍꯦꯟ ꯁꯣꯔꯁ ꯑꯣꯐ ꯏꯟꯐꯣꯔꯃꯦꯁꯟ. ꯍꯧꯖꯤꯛꯇꯤ ꯑꯩ ꯃꯣꯠꯇꯗꯤ ꯁꯣꯁꯤꯌꯦꯜ ꯃꯦꯗꯤꯌꯥꯁꯤ ꯑꯣꯏꯌꯦꯅ ꯈꯜꯂꯦꯕ. ꯑꯗꯨꯒ ꯁꯣꯁꯤꯌꯦꯜ ꯃꯦꯗꯤꯌꯥꯁꯤꯗ ꯍꯧꯖꯤꯛ ꯈ꯭ꯋꯥꯏꯗꯒꯤ ꯑꯩꯈꯣꯏꯒꯤ ꯒꯚꯔꯟꯃꯦꯟꯠꯅ ꯈ꯭ꯋꯥꯏꯗꯒꯤ ꯀꯤꯕ ꯃꯦꯆꯤꯟ ꯑꯃꯁꯨ ꯑꯣꯏꯔꯤꯁꯤ ꯀꯩꯅꯣ ꯍꯥꯏꯕꯀꯥꯟꯗ ꯃꯦꯆꯤꯅꯔꯤ ꯑꯃ ꯑꯣꯏꯔꯤꯁꯤ ꯀꯩꯅꯣ ꯍꯥꯏꯕꯀꯥꯟꯗ ꯁꯣꯁꯤꯌꯦꯜ ꯃꯦꯗꯤꯌꯥꯁꯤꯅꯦꯕ. ꯀꯩꯒꯤꯅꯣ ꯍꯥꯏꯕꯀꯥꯟꯗ ꯑꯥꯎꯠ ꯑꯣꯐ ꯀꯟꯇ꯭ꯔꯣꯜꯅꯦꯕ ꯃꯈꯣꯏꯒꯤ. ꯑꯗꯨꯒ ꯂꯩꯔꯤꯕ ꯃꯦꯗꯤꯌꯥ ꯍꯥꯎꯁ ꯑꯇꯣꯞ ꯑꯇꯣꯞꯄ ꯄ꯭ꯔꯤꯟ ꯑꯦꯟ ꯑꯦꯂꯦꯛꯇ꯭ꯔꯣꯅꯤꯛꯁꯀꯤ ꯃꯦꯗꯤꯌꯥꯁꯤꯡꯁꯤꯗꯤ ꯃꯈꯣꯏꯒꯤ ꯀꯟꯇ꯭ꯔꯣꯜ ꯃꯈꯥꯗ ꯊꯝꯕꯁꯨ ꯌꯥꯕꯒꯤ ꯐꯤꯕꯝ ꯈꯔꯗ ꯍꯥꯏꯗꯤ ꯃꯥꯒꯤ ꯄꯩꯁꯥꯗꯣ ꯏꯟꯐ꯭ꯂꯨꯌꯦꯟꯁ ꯇꯧꯔꯒ ꯅꯠꯇ꯭ꯔꯒ ꯀꯔꯤꯒꯨꯝꯕ ꯈꯔꯗ ꯑꯩꯈꯣꯏꯅ ꯑꯗꯨꯗꯤ ꯈꯪꯗ꯭ꯔꯦ. ꯑꯗꯨꯝꯕ ꯏꯟꯐ꯭ꯂꯨꯌꯦꯟꯁ ꯈꯔ ꯇꯧꯔꯀꯥꯟꯗ ꯑꯗꯨꯝ ꯃꯣꯏꯒꯤ ꯀꯟꯇ꯭ꯔꯣꯜ ꯃꯈꯥ ꯊꯝꯕ ꯌꯥꯕ ꯄꯣꯠꯅꯦꯕ. ꯑꯗꯨꯒ ꯑꯩꯈꯣꯏ ꯁꯣꯁꯤꯌꯦꯜ ꯃꯦꯗꯤꯌꯥ ꯍꯥꯏꯔꯒꯗꯤ ꯃꯤ ꯑꯃꯒꯤ ꯃꯣꯕꯥꯏꯜꯗ ꯑꯗꯨꯝ ꯂꯣꯏꯅ ꯄꯥꯏꯅꯕ ꯌꯥꯕ ꯉꯥꯛꯇꯅꯦꯕ. ꯑꯗꯣ ꯃꯁꯥ ꯃꯁꯥꯒꯤ ꯑꯣꯏꯕ ꯑꯥꯏꯗꯤꯌꯥ ꯅꯠꯇ꯭ꯔꯒ ꯐ꯭ꯔꯤ ꯑꯥꯏꯗꯤꯌꯥ ꯃꯌꯥꯝꯗꯣ ꯂꯣꯏꯅ ꯐꯣꯡꯗꯣꯛꯑꯀꯥꯟꯗ ꯑꯗꯨ ꯑꯣꯏꯔꯒꯗꯤ ꯍꯧꯖꯤꯛ ꯃꯇꯝꯗ ꯂꯩꯔꯤꯕ ꯑꯗꯩ ꯒꯣꯔꯃꯦꯟ ꯑꯣꯐ ꯏꯟꯗꯤꯌꯥꯅ ꯀꯟꯁꯇꯤꯇ꯭ꯌꯨꯁꯟ ꯑꯣꯐ ꯏꯟꯗꯤꯌꯥꯗ ꯏꯟꯁ꯭ꯔꯥꯏꯟ ꯇꯧꯔꯤꯕ ꯍꯥꯏꯇꯥꯔꯦ ꯐ꯭ꯔꯤꯗꯝ ꯑꯣꯐ ꯁ꯭ꯄꯤꯆꯁꯦ. ꯐ꯭ꯔꯤꯗꯝ ꯑꯣꯐ ꯁ꯭ꯄꯤꯆꯁꯦ ꯍꯥꯟꯅꯗꯤ ꯀꯔꯝꯕꯒꯤ ꯃꯦꯗꯤꯌꯝꯗ ꯂꯥꯛꯑꯝꯒꯦ ꯍꯥꯏꯕ ꯃꯇꯝꯗ ꯈꯕꯔꯒꯤ ꯃꯦꯗꯤꯌꯝꯗ ꯂꯥꯛꯑꯝꯃꯤꯅꯤ ꯃꯔꯨ ꯑꯣꯏꯅ. ꯑꯗꯨꯒ ꯔꯦꯗꯤꯑꯣꯒꯤ ꯃꯦꯗꯤꯌꯝꯗ ꯂꯥꯛꯑꯝꯃꯤꯅꯤ ꯇꯤꯚꯤꯒꯤ ꯃꯦꯗꯤꯌꯝꯗ ꯂꯥꯛꯑꯝꯃꯤꯅꯤ. ꯑꯗꯣ ꯍꯧꯖꯤꯛꯇ ꯍꯣꯏ ꯆꯍꯤ 3-5 ꯇꯔꯥꯁꯤꯗꯁꯨ ꯍꯥꯏꯔꯣ ꯁꯤꯗ ꯍꯣꯡꯉꯛꯏꯁꯤꯅ ꯀꯃꯥꯏꯅ ꯇꯧꯒꯦꯗ ꯁꯣꯁꯤꯌꯦꯜ ꯃꯦꯗꯤꯌꯥꯗ ꯂꯥꯛꯑꯦ ꯅꯠꯇ꯭ꯔꯥ ꯁꯣꯁꯤꯌꯦꯜ ꯃꯦꯗꯤꯌꯥꯗ ꯃꯤ ꯑꯃꯒꯤ ꯑꯄꯥꯝ ꯄꯥꯝꯕꯗ ꯐꯣꯡꯗꯣꯛꯄ ꯁꯨꯃꯥꯏꯅ ꯑꯗꯨꯝ ꯂꯩ. ꯑꯗꯨꯒ ꯌꯥꯝꯅ ꯃꯅꯤꯄꯨꯔꯗ ꯕꯦꯔꯥ ꯀꯥꯔꯤꯁꯤꯅ ꯀꯔꯤꯅꯣ ꯍꯥꯏꯔꯀꯥꯟꯗ ꯐꯦꯛ ꯅ꯭ꯌꯨꯁꯀꯤ ꯃꯇꯥꯡꯗ ꯃꯅꯤꯄꯨꯔꯗ ꯈꯛꯇ ꯅꯠꯇꯦ ꯏꯠꯁ ꯅꯣꯠ ꯑꯣꯟꯂꯤ ꯏꯟ ꯃꯅꯤꯄꯨꯔ ꯏꯟꯗꯤꯌꯥ ꯄꯨꯝꯅꯃꯛꯀꯤ ꯑꯣꯏꯅ ꯐꯦꯛ ꯅ꯭ꯌꯨꯁꯀꯤ ꯑꯩꯈꯣꯏꯒꯤ ꯀꯔꯤ ꯍꯥꯏꯇꯥꯔꯦ ꯋꯥꯆꯦꯞ ꯌꯨꯅꯤꯚꯔꯁꯤꯇꯤꯒꯅ ꯌꯥꯝꯅ ꯍꯥꯏꯅꯔꯤꯁꯦ. ꯋꯥꯆꯦꯞ ꯌꯨꯅꯤꯚꯔꯁꯤꯇꯤꯒana ꯍꯥꯏꯔ ꯐꯦꯛ ꯅ꯭ꯌꯨꯁꯁꯤ ꯃꯌꯥꯝ ꯑꯃ ꯁꯟꯗꯣꯛꯄ ꯑꯗꯨꯒ ꯀꯃꯥꯏꯅ ꯇꯧꯒꯦꯗ ꯄ꯭ꯔꯣꯄꯦꯒꯟꯗꯥꯁꯤ ꯑꯗꯨꯝ ꯇꯧꯕ. ꯁꯝꯅ ꯀꯅꯥꯒꯨꯝꯕ ꯑꯃ ꯍꯥꯏꯗꯤ ꯀꯔꯤꯒꯨꯝꯕ ꯄꯣꯂꯤꯇꯤꯀꯦꯜ ꯄꯥꯔꯇꯤ ꯑꯃꯒꯤ ꯃꯇꯥꯡꯗ ꯃꯥꯕꯨ ꯐꯅ ꯎꯍꯟꯅꯤꯡꯉꯦ ꯐꯕꯒꯤ ꯃꯇꯥꯡꯗ ꯈꯛꯇ ꯊꯥꯕ ꯐꯠꯇꯅ ꯎꯍꯟꯅꯤꯡꯉꯦ ꯐꯠꯇꯕꯒꯤ ꯃꯇꯥꯡꯗ ꯈꯛꯇ ꯊꯥꯕ. ꯁꯝꯅ ꯑꯅꯤꯃꯛꯁꯤ ꯄꯣꯂꯔꯥꯏꯁ ꯇꯧꯕ ꯑꯃꯅ ꯑꯃꯗ ꯍꯨꯟꯅꯕ ꯆꯩꯅꯕ. ꯑꯗꯨꯒ ꯃꯥꯅ ꯋꯥꯟꯁ ꯋꯥꯆꯦꯞꯇ ꯊꯦꯡꯅꯈꯤꯕ ꯄꯣꯠ ꯅꯠꯇ꯭ꯔꯒꯅ ꯐꯦꯁꯕꯨꯛꯇ ꯊꯦꯡꯅꯈꯤꯕ ꯄꯣꯠꯁꯤꯅ ꯍꯦꯛꯇ ꯆꯨꯝꯃꯝꯃꯗꯕꯒꯨꯝ ꯈꯟꯕ. ꯑꯗꯨꯒꯤ ꯏꯝꯄꯦꯛꯁꯨ ꯌꯥꯝ ꯍꯟꯗꯛꯃꯛꯇ ꯑꯅꯧꯕ ꯄꯣꯠ ꯑꯃ ꯑꯩ ꯍꯥꯏꯖꯒꯦ. ꯀꯩꯅꯣ ꯍꯥꯏꯀꯥꯟꯗ ꯃꯣꯇꯤꯂꯥꯜ ꯅꯦꯍꯔꯨꯁꯤ ꯃꯨꯁꯂꯤꯝꯅꯤ ꯁꯤꯅꯤ ꯍꯥꯏꯔꯤꯁꯤ ꯅꯨꯄꯤ ꯑꯃꯅ. ꯑꯗꯨꯒꯤ ꯅꯣꯏ ꯊꯦꯡꯅꯔꯝꯃꯅꯤ ꯀꯩꯅꯣꯗ. ꯑꯗꯣ ꯀꯗꯥꯏꯗ ꯊꯦꯡꯅꯩ ꯅꯪꯅ ꯁꯤꯅꯤ ꯍꯪꯉꯤꯁꯦ. ꯑꯗꯣ ꯃꯥꯅ ꯍꯥꯏꯁꯤ ꯋꯥꯆꯦꯞꯇ ꯊꯦꯡꯅꯩ ꯁꯤ. ꯑꯗꯨꯃꯥꯏꯅ ꯇꯧꯔꯒ ꯑꯩꯅ ꯍꯥꯏꯗꯤ ꯁꯝꯅ ꯃꯤꯁꯤꯡꯁꯤꯅ ꯋꯥꯆꯦꯞꯁꯤꯅ ꯂꯣꯏꯔꯕ ꯍꯦꯛꯇ ꯃꯁꯤꯗꯒꯤ ꯍꯦꯟꯅ ꯁꯦꯡꯕ ꯂꯩꯇ꯭ꯔꯕ ꯋꯥꯆꯦꯞꯇ ꯊꯦꯡꯅꯩ ꯍꯥꯏꯔꯒꯗꯤ ꯍꯦꯛꯇ ꯄꯨꯔꯥ ꯊꯥꯖꯔꯕ. ꯑꯗꯨ ꯃꯁꯤꯒꯨꯝꯕ ꯈꯪꯖꯗꯕ ꯍꯩꯖꯗꯕ ꯃꯌꯥꯝꯁꯤꯡꯁꯤ ꯆꯥꯟꯁ ꯂꯧꯕ ꯑꯣꯏꯅ ꯍꯥꯏꯇꯥꯔꯦꯅꯦ ꯃꯤ ꯈꯔꯅ ꯄꯣꯂꯔꯥꯏꯁ ꯇꯧꯕ ꯃꯈꯣꯏꯕꯨ ꯃꯥꯏꯀꯩ ꯑꯣꯟꯅꯅ ꯄꯨꯕꯤꯕ ꯁꯤꯒꯨꯝꯕꯒꯤ ꯄꯣꯠ ꯈꯔꯁꯨ ꯑꯗꯨꯝ ꯂꯩꯕ ꯃꯥꯜꯂꯦꯕ. ꯑꯗꯣ ꯁꯤꯒꯤ ꯃꯇꯥꯡꯁꯤꯅ ꯈꯕꯔꯗꯅ ꯈꯔ ꯋꯥꯠꯄꯒꯨꯝꯕ ꯑꯃ ꯇꯧꯕ ꯃꯥꯜꯂꯦ. ꯋꯥꯠꯄꯔꯥ ꯃꯇꯥꯡꯗ ꯍꯥꯏꯕꯤꯌꯨ. ꯍꯥꯏꯕꯗꯤ ꯀꯩꯁꯨ ꯁꯤꯗ ꯊꯣꯏꯗꯣꯛꯅ ꯍꯥꯏꯅꯤꯡꯉꯥꯏ ꯂꯩꯇꯦ ꯍꯥꯏꯇꯥꯔꯦ. ꯍꯥꯏꯗꯤ ꯈꯕꯔꯗꯁꯨ ꯑꯗꯨꯝ ꯐꯦꯛ ꯅ꯭ꯌꯨꯁ ꯐꯣꯡꯕ ꯃꯌꯥꯝ ꯂꯩꯌꯦꯕ. ꯍꯥꯏꯗꯤ ꯖꯁ ꯂꯥꯏꯛ ꯄ꯭ꯔꯣꯄꯥꯒꯟꯗꯥ ꯑꯣꯐ ꯒꯚꯔꯟꯃꯦꯟꯠ.
ꯍꯥꯏꯗꯤ ꯗ ꯚꯣꯏꯁ ꯑꯣꯐ ꯄꯤꯄꯜꯗꯨꯗꯤ ꯉꯁꯥꯏꯒꯤ ꯄꯤꯄꯜꯒꯤ ꯚꯣꯏꯁ ꯃꯌꯥꯝꯗꯨꯗꯤ ꯌꯥꯝ ꯄꯨꯈꯠꯂꯛꯇꯕ ꯍꯥꯏꯇꯥꯔꯦ ꯑꯣꯡꯂꯤ ꯒꯚꯔꯟꯃꯦꯟꯠꯒꯤ ꯂꯩꯔꯤꯕ ꯒꯚꯔꯟꯃꯦꯟꯠ ꯊꯥꯒꯠꯄ ꯅꯠꯇ꯭ꯔꯒ ꯑꯁ꯭ꯋꯥꯏꯗꯒꯤ ꯐꯦꯛ ꯅ꯭ꯌꯨꯁꯂ ꯑꯐꯕꯔꯥ ꯐꯠꯇꯕꯔꯥ ꯑꯆꯨꯝꯕꯔꯥ ꯑꯔꯥꯟꯕꯔꯥ ꯈꯪꯗꯕ ꯄꯪꯁꯟ ꯁꯟꯗꯣꯛꯄꯒꯤ ꯄꯣꯠꯁꯨ ꯂꯩꯇꯕꯗꯤ ꯅꯠꯇꯦ ꯍꯥꯏꯇꯥꯔꯦ ꯈꯕꯔꯗꯁꯨ ꯍꯥꯏꯗꯤ ꯋꯥꯆꯞꯇ ꯈꯛꯇ ꯑꯗꯨ ꯇꯧꯏ ꯍꯥꯏꯗꯨꯗꯤ ꯌꯥꯝ ꯊꯤꯅ ꯂꯥꯟꯅꯦꯕ ꯑꯃꯨꯛꯀ ꯐꯦꯁꯕꯨꯛꯇ ꯈꯛ ꯑꯗꯨ ꯇꯧꯏꯗꯨꯅ ꯂꯥꯟꯅꯦꯕ ꯑꯗꯨꯒ ꯐꯦꯁꯕꯨꯛꯇꯅ ꯑꯁꯦꯡꯕ ꯑꯃꯨꯛꯀ ꯗꯥꯏꯔꯦꯛ ꯐꯣꯡꯗꯣꯔꯛꯄ ꯈꯕꯔꯗꯅ ꯂꯥꯟꯅ ꯑꯗꯨꯝ ꯍꯥꯏꯖꯤꯟꯕꯁꯨ ꯃꯌꯥꯝ ꯂꯩꯌꯦꯕ ꯈꯕꯔꯗ ꯂꯥꯟꯅ ꯏꯔꯛꯄꯗꯨ ꯐꯦꯁꯕꯨꯛꯇ ꯁꯦꯡꯗꯣꯔꯛꯄ ꯐꯦꯁꯕꯨꯛꯇ ꯂꯥꯟꯅ ꯆꯠꯈꯤꯕꯗꯨ ꯈꯕꯔꯗ ꯁꯦꯡꯗꯣꯛꯄ ꯑꯗꯨ ꯑꯣꯏꯔꯒꯗꯤ ꯈꯕꯔꯒ ꯐꯦꯁꯕꯨꯛꯀꯁꯤ ꯇꯨ ꯁꯥꯏꯗ ꯑꯣꯐ ꯗ ꯁꯦꯝ ꯀꯣꯏꯟ ꯒꯥꯏꯅ ꯍꯥꯏꯒꯗꯧꯔꯤꯕ꯭ꯔꯥ ꯅꯠꯇ꯭ꯔꯒꯅ ꯍꯥꯏꯔꯣꯏꯕ ꯉꯁꯥꯏꯒꯤ ꯈꯕꯔ ꯍꯥꯏꯗꯣ ꯑꯗꯨꯗꯗꯤ ꯃꯤꯑꯣꯏ ꯈꯔꯒꯤ ꯀꯟꯇ꯭ꯔꯣꯜ ꯃꯈꯥꯗ ꯑꯣꯏꯔꯛꯀꯅꯦꯕꯀꯣ ꯑꯗꯨꯒ ꯉꯁꯥꯏꯒꯤ ꯁꯣꯁꯤꯌꯦꯜ ꯃꯦꯗꯤꯌꯥꯗꯨꯗꯤ ꯉꯁꯥꯏꯒꯤ ꯐꯦꯁꯕꯨꯛꯁꯤ ꯁꯣꯁꯤꯌꯦꯜ ꯃꯦꯗꯤꯌꯥ ꯑꯃꯅꯤꯗꯅ ꯍꯥꯏꯔꯤꯕ ꯁꯣꯁꯤꯌꯦꯜ ꯃꯦꯗꯤꯌꯥꯁꯤꯗꯗꯤ ꯍꯥꯏꯗꯤ ꯃꯤꯗꯨꯒꯤ ꯃꯤ ꯈꯨꯗꯤꯡꯃꯛꯀꯤ ꯃꯦꯗꯤꯌꯥꯅꯤ ꯍꯥꯏꯇꯥꯔꯦ ꯁꯤꯗꯗꯤ ꯃꯤ ꯈꯨꯗꯤꯡꯃꯛꯅ ꯑꯦꯛꯁꯦꯁ ꯇꯧꯕ ꯌꯥꯕ ꯁꯝꯅ ꯍꯥꯏꯔꯕꯗ ꯑꯩꯒꯤ ꯑꯄꯥꯝꯕꯗꯣ ꯑꯩꯅ ꯄꯥꯝꯕꯗꯨ ꯈꯛꯇꯪ ꯑꯩꯒꯤ ꯑꯦꯔꯤꯌꯥ ꯑꯣꯐ ꯏꯟꯇꯔꯦꯁꯇꯨ ꯈꯛꯇꯪ ꯊꯤꯔꯒ ꯑꯩꯅ ꯑꯦꯛꯁꯦꯁ ꯇꯧꯖꯕ ꯌꯥꯏ ꯕꯠ ꯈꯕꯔꯗꯗꯤ ꯑꯗꯨꯛ ꯌꯧꯅ ꯑꯣꯞꯇꯤꯃꯥꯏꯖ ꯇꯧꯗꯦꯕ ꯑꯗꯨ ꯑꯣꯏꯔꯒꯗꯤ ꯑꯩ ꯀꯩꯅꯣꯝꯇꯪ ꯍꯥꯏꯖꯒꯦ ꯑꯩꯁꯤ ꯐꯣꯔ ꯑꯦꯛꯖꯥꯝꯄꯜ ꯑꯩ ꯄꯣꯂꯤꯇꯤꯀꯦꯜ ꯄꯥꯔꯇꯤꯗ ꯄꯜꯂꯒ ꯍꯥꯏꯒꯦꯕ ꯄꯣꯂꯤꯇꯤꯀꯦꯜ ꯄꯥꯔꯇꯤꯗ ꯑꯩꯅ ꯄꯥꯝꯕ ꯄꯣꯂꯤꯇꯤꯀꯦꯜ ꯄꯥꯔꯇꯤ ꯑꯃ ꯍꯥꯏꯔꯁꯤ ꯁꯝꯅ ꯑꯦꯛꯁ ꯍꯥꯏꯔꯤꯕ ꯄꯣꯂꯤꯇꯤꯀꯦꯜ ꯄꯥꯔꯇꯤꯁꯦ ꯑꯩꯅ ꯌꯥꯝ ꯄꯥꯝꯃꯦꯕ ꯊꯥꯡꯒꯩ ꯁꯦꯡꯅ ꯄꯣꯂꯤꯇꯤꯀꯦꯜ ꯄꯥꯔꯇꯤꯁꯤ ꯐꯔꯤꯕ꯭ꯔꯥ ꯅꯠꯇ꯭ꯔꯒ ꯐꯠꯇꯕ꯭ꯔꯥ ꯍꯥꯏꯕꯁꯤ ꯈꯪꯒꯦ ꯍꯥꯏꯕ ꯇꯥꯔꯒꯗꯤ ꯑꯦꯛꯁꯁꯤꯒꯤ ꯑꯐꯕꯁꯨ ꯐꯠꯇꯕꯁꯨ ꯑꯅꯤꯃꯛ ꯈꯪꯒꯗꯧꯅꯦꯕ ꯅꯠꯇ꯭ꯔꯒꯅ ꯑꯦꯛꯁꯁꯤꯒꯤ ꯔꯥꯏꯚꯦꯜ ꯑꯣꯏꯔꯤꯕ ꯋꯥꯏ ꯄꯣꯂꯤꯇꯤꯀꯦꯜ ꯄꯥꯔꯇꯤꯁꯤꯒꯤꯁꯨ ꯑꯐꯕ ꯐꯠꯇꯕ ꯑꯅꯤꯃꯛ ꯈꯪꯗꯣꯏꯅꯦꯕ ꯑꯗꯣ ꯑꯩꯒꯤ ꯑꯦꯔꯤꯌꯥ ꯑꯣꯐ ꯏꯟꯇꯔꯦꯁꯇꯤ ꯑꯦꯛꯁ ꯑꯣꯏꯕꯅꯤ나 ꯑꯌꯥꯝꯕ ꯃꯇꯝꯗ ꯑꯩꯒꯤ ꯁꯔꯆ ꯍꯤꯁꯇ꯭ꯔꯤ ꯍꯥꯏꯇꯥꯔꯦ ꯑꯩꯒꯤ ꯑꯦꯁꯦꯁ ꯍꯤꯁꯇ꯭ꯔꯤꯁꯤꯗ ꯂꯩꯔꯤꯁꯤ ꯑꯦꯛꯁꯁꯤ ꯂꯩꯔꯅꯦꯕ ꯑꯗꯨ ꯑꯣꯏꯔꯒꯗꯤ ꯑꯦꯛꯁ ꯔꯤꯂꯦꯇꯦꯠ ꯇꯥꯝꯁꯤ ꯈꯛꯇꯪ ꯑꯩꯉꯣꯟꯗ ꯂꯥꯛꯀꯅꯦꯕ ꯂꯥꯛꯄ ꯃꯇꯝꯗ ꯑꯩꯅ ꯑꯦꯛꯁꯁꯤ ꯈꯛꯇꯪ ꯐꯔ ꯆꯠꯈꯤꯗ꯭ꯔꯒ ꯑꯩꯈꯣꯏꯒꯤ ꯋꯥꯏꯁꯤꯅ ꯐꯠꯇ꯭ꯔꯕꯒꯨꯝ ꯈꯟꯈꯤꯕ ꯑꯗꯨꯝꯕ ꯄꯣꯠ ꯈꯔꯁꯨ ꯂꯩꯔꯣꯏꯗ꯭ꯔꯕ ꯂꯩꯅꯤ ꯑꯗꯨꯝ ꯑꯗꯨꯗꯤ ꯂꯩꯕ ꯇꯥꯕꯅꯤ ꯑꯗꯨ ꯂꯩꯕ ꯇꯥꯔꯒꯗꯤ ꯍꯥꯏꯗꯤ ꯉꯁꯥꯏꯒꯤ ꯁꯣꯁꯤꯌꯦꯜ ꯃꯦꯗꯤꯌꯥꯁꯦ ꯍꯥꯏꯕꯗꯤ ꯍꯧꯖꯤꯛ ꯍꯧꯖꯤꯛ ꯂꯩꯔꯤꯕ ꯄꯣꯠꯁꯤ ꯀꯩꯅꯣ ꯍꯥꯏꯕꯀꯥꯟꯗ ꯏꯟꯗꯤꯌꯥꯗꯒ ꯍꯟꯗꯛꯀꯤ ꯏꯁꯇꯦꯠꯀꯤ ꯑꯦꯁꯦꯝꯕ꯭ꯂꯤ ꯏꯂꯦꯛꯁꯟ 5 ꯇꯧꯈꯤꯕꯁꯤꯗꯒ ꯁꯣꯁꯤꯌꯦꯜ ꯃꯦꯗꯤꯌꯥꯁꯤꯒꯤ ꯏꯟꯐ꯭ꯂꯨꯌꯦꯟꯁ ꯌꯥꯝ ꯊꯤꯅ ꯆꯥꯎꯅ ꯂꯩꯒꯦꯅ ꯍꯥꯏꯔꯦꯕ ꯍꯧꯖꯤꯛ ꯍꯧꯖꯤꯛ ꯔꯥꯖꯁꯊꯥꯟꯒꯤ ꯗꯤꯄꯨꯇꯤ ꯆꯤꯐ ꯃꯤꯅꯤꯁꯇꯔ ꯑꯣꯏꯔꯤꯕ ꯁꯆꯤꯟ ꯄꯥꯏꯂꯣꯠꯁꯦ ꯈ꯭ꯋꯥꯏꯗꯒꯤ ꯁꯣꯁꯤꯌꯦꯜ ꯃꯦꯗꯤꯌꯥꯗ ꯐꯦꯁꯕꯨꯛꯇ ꯑꯦꯛꯇꯤꯚ ꯑꯣꯏꯕ ꯅꯨꯄꯥ ꯑꯃꯈꯛꯇꯅꯤ ꯀꯥꯏꯅ ꯍꯟꯗꯛ ꯍꯤꯟꯗꯨꯅꯒ ꯐꯣꯡꯕꯅꯦꯀꯣ ꯇꯥꯏꯝꯁ ꯑꯣꯐ ꯏꯟꯗꯤꯌꯥꯅꯒ ꯃꯗꯨꯗꯤ ꯑꯩꯅ ꯁꯨꯝ ꯇꯥꯈꯤꯕꯗ ꯑꯩꯈꯣꯏꯅ ꯀꯦꯝꯕ꯭ꯔꯤꯖ ꯑꯦꯅꯥꯂꯥꯏꯇꯤꯀꯥꯒꯤ ꯋꯥꯊꯣꯛ ꯇꯥꯔꯝꯕꯅꯤ ꯐꯦꯁꯕꯨꯛꯅ ꯗꯥꯇꯥ ꯍꯨꯔꯥꯜꯂꯒ ꯌꯣꯟꯊꯣꯛꯄꯒꯤ ꯃꯇꯥꯡꯗ ꯌꯨ ꯑꯦꯁꯀꯤ ꯏꯚꯟ ꯀꯣꯡꯒ꯭ꯔꯦꯁꯅ ꯁꯤꯅꯦꯠꯅ ꯀꯧꯈꯠꯂꯒ ꯋꯥꯌꯦꯜ ꯕꯤꯆꯥꯔ ꯇꯧꯕ ꯐꯥꯎ ꯂꯩꯈ꯭ꯔꯦ ꯃꯗꯨꯗ ꯇ꯭ꯔꯝꯞ ꯍꯥꯏꯔꯤꯕ ꯅꯨꯄꯥꯁꯤꯅ ꯚꯣꯠ ꯀꯥꯈꯤꯕꯁꯤ ꯐꯦꯁꯕꯨꯛꯇ ꯏꯟꯐ꯭ꯂꯨꯌꯦꯟꯁ ꯇꯧꯔꯒꯅꯤ ꯍꯥꯏꯔꯤꯕ ꯐꯦꯁꯕꯨꯛꯇ ꯑꯣꯏꯒꯦꯔꯥ ꯌꯨꯇ꯭ꯌꯨꯕꯇ ꯑꯣꯏꯒꯦꯔꯥ ꯅꯠꯇ꯭ꯔꯒꯅ ꯑꯦꯅꯤ ꯃꯥꯒꯤ ꯒꯨꯒꯜ ꯁꯔꯆꯇ ꯑꯣꯏꯒꯦꯔꯥ ꯏꯟꯐ꯭ꯂꯨꯌꯦꯟꯁꯔ ꯍꯥꯏꯅ ꯒ꯭ꯔꯨꯞ ꯑꯃ ꯂꯩꯔꯤꯕ ꯍꯥꯏꯔꯤꯕ ꯏꯟꯐ꯭ꯂꯨꯌꯦꯟꯁꯔ ꯀꯥꯡꯕꯨꯁꯤꯅ ꯇꯧꯔꯤꯁꯤ ꯀꯃꯥꯏꯅ ꯇꯧꯒꯦ ꯍꯥꯏ ꯀꯥꯟꯗ ꯅꯍꯥꯛꯀꯤ ꯑꯦꯔꯤꯌꯥ ꯑꯣꯐ ꯏꯟꯇꯔꯦꯁꯁꯤ ꯌꯦꯡꯒꯅꯦꯕ ꯍꯥꯏꯔꯤꯕ ꯅꯨꯄꯥꯁꯤꯒꯤ ꯑꯦꯔꯤꯌꯥ ꯑꯣꯐ ꯏꯟꯇꯔꯦꯁ ꯀꯣ ꯃꯥꯁꯤꯅ ꯀꯔꯤꯗ ꯄꯥꯝꯃꯤ ꯃꯥꯒꯤ ꯑꯄꯥꯝꯕꯁꯤ ꯀꯔꯤꯅꯣ ꯍꯥꯏꯕꯁꯤ ꯌꯦꯡꯉ ꯃꯇꯨꯡꯗ ꯍꯥꯏꯔꯤꯕ ꯄꯥꯔꯇꯤꯀꯨꯂꯔ ꯀꯦꯟꯗꯤꯗꯦꯠꯁꯦ ꯁꯤꯒꯤꯁꯤ ꯅꯪꯒꯤ ꯑꯦꯔꯤꯌꯥ ꯑꯣꯐ ꯏꯟꯇꯔꯦꯁꯇꯨꯒ ꯃꯥꯒ ꯆꯥꯅꯩ ꯍꯥꯏꯕꯒꯤ ꯃꯑꯣꯡꯗ ꯆꯥꯅꯍꯟꯅꯅꯕꯒꯤꯗꯃꯛꯇ ꯃꯉꯣꯟꯗ ꯀꯣꯟꯇꯦꯟ ꯊꯥꯖꯜꯂꯦꯕ ꯁꯝꯅ ꯍꯥꯏꯔꯕ ꯐꯣꯔ ꯑꯦꯛꯖꯥꯝꯄꯜ ꯑꯩꯅ ꯄꯥꯝꯃꯦꯕ ꯑꯗꯨꯝꯕ ꯄꯣꯂꯤꯇꯤꯀꯦꯜ ꯄꯥꯔꯇꯤ ꯑꯃ ꯀꯔꯝꯕ ꯄꯣꯂꯤꯇꯤꯀꯦꯜ ꯄꯥꯔꯇꯤꯅꯣ ꯍꯥꯏꯔꯒꯗꯤ ꯃꯥꯁꯤ ꯑꯁꯨꯛꯀꯤ ꯃꯇꯤꯛ ꯑꯟꯏꯝꯄ꯭ꯂꯣꯏꯃꯦꯟꯁꯤꯗ ꯐꯣꯀꯁ ꯇꯧꯕ ꯄꯣꯂꯤꯇꯤꯀꯦꯜ ꯄꯥꯔꯇꯤ ꯑꯃ ꯄꯥꯝꯃꯦꯕ ꯑꯗꯣ ꯊꯥꯡꯒꯩ ꯁꯦꯡꯅ ꯄꯣꯂꯤꯇꯤꯀꯦꯜ ꯄꯥꯔꯇꯤꯗꯨꯒꯤ ꯗꯥꯇꯥꯗꯨ ꯕ꯭ꯔꯤꯆ ꯇꯧꯈ꯭ꯔꯕꯅꯤ ꯍꯥꯏꯗꯤ ꯑꯩꯒꯤ ꯗꯥꯇꯥꯗꯨ ꯄꯣꯂꯤꯇꯤꯀꯦꯜ ꯄꯥꯔꯇꯤꯗꯨ ꯌꯧꯈ꯭ꯔꯕꯅꯤꯅ ꯄꯣꯂꯤꯇꯤꯀꯦल ꯄꯥꯔꯇꯤꯗꯨꯅ ꯈꯪꯉꯦꯕ ꯍꯥꯏꯔꯤꯕ ꯑꯦꯛꯁ ꯋꯥꯏ ꯖꯦꯠꯁꯦ ꯃꯥꯒꯤ ꯑꯄꯥꯝꯕꯁꯦ ꯃꯥꯒꯤ ꯑꯦꯔꯤꯌꯥ ꯑꯣꯐ ꯏꯟꯇꯔꯦꯁ ꯁꯤꯅꯤ ꯑꯗꯨ ꯑꯣꯏꯔꯒꯗꯤ ꯃꯥ ꯁꯨꯃꯥꯏꯅ ꯇꯧꯔꯒ ꯃꯦꯅꯤꯄꯨꯂꯦꯠ ꯇꯧꯔꯁꯤꯒ ꯍꯥꯏꯗꯅ ꯃꯦꯅꯤꯄꯨꯂꯦꯠ ꯇꯧꯕꯁꯨ ꯉꯝꯕ ꯑꯃ ꯂꯩꯔꯤꯑꯕ ꯑꯗꯨ ꯑꯣꯏꯔꯒꯗꯤ ꯍꯥꯎ ꯐꯥꯔ ꯏज ꯏꯠ ꯇ꯭ꯔꯁꯇꯦꯕꯜ ꯍꯥꯏꯕ ꯄꯣꯠꯇꯨꯅꯦꯕ ꯇ꯭ꯔꯁꯋꯔꯗꯤ ꯀꯌꯥꯝ ꯌꯥꯝꯅ ꯃꯥꯁꯦ ꯇ꯭ꯔꯁꯋꯔꯗꯤ ꯑꯣꯏꯒꯦ ꯁꯣꯁꯤꯌꯦꯜ ꯃꯦꯗꯤꯌꯥꯁꯤ ꯁꯣꯁꯤꯌꯦꯜ ꯃꯦꯗꯤꯌꯥꯗ ꯐꯨꯜꯂꯤ ꯇ꯭ꯔꯁ ꯇꯧꯔꯒꯗꯤ ꯌꯥꯝ ꯊꯤꯅ ꯂꯥꯟꯒꯅꯤ ꯍꯥꯏꯇꯥꯔꯦ ꯁꯣꯁꯤꯌꯦꯜ ꯃꯦꯗꯤꯌꯥꯒꯤ ꯄꯣꯠꯁꯤꯗ ꯂꯣꯏꯅ ꯑꯩꯈꯣꯏꯅ ꯇ꯭ꯔꯁ ꯇꯧꯔꯒꯗꯤ ꯍꯥꯏꯗꯤ ꯁꯣꯁꯤꯌꯦꯜ ꯃꯦꯗꯤꯌꯥꯁꯤꯗꯗꯤ ꯉꯁꯥꯏꯒꯤ ꯑꯩꯅ ꯍꯥꯏꯌꯦꯅ ꯑꯍꯥꯟꯕꯗ ꯍꯥꯏꯗꯤ ꯃꯤꯒꯤ ꯑꯄꯥꯝ ꯑꯄꯥꯝꯕ ꯑꯅꯤꯡꯕ ꯇꯧꯅꯤꯡꯕꯗ ꯇꯧꯕ ꯌꯥꯕꯅꯤꯅ ꯑꯃꯨꯛꯀ ꯉꯁꯥꯏꯒꯤ ꯀꯌꯥꯃꯨꯛ ꯋꯤꯗꯥꯎꯠ ꯑꯦꯅꯤ ꯁꯦꯟꯁꯔ ꯂꯩꯇꯕꯅꯤꯅ ꯉꯁꯥꯏꯒꯤ ꯊꯥꯒꯠꯅꯤꯡꯕ ꯃꯑꯣꯡꯗ ꯍꯥꯏꯅꯤꯡꯕ ꯃꯑꯣꯡꯗ ꯍꯥꯏꯔꯛꯇꯣꯏꯅꯦꯕ ꯑꯆꯨꯝꯕ ꯑꯔꯥꯟꯕ ꯈꯪꯒꯗꯕ ꯅꯠꯇꯦꯕ ꯈꯨꯖꯤ ꯌꯥꯎꯗꯕ ꯁꯒꯣꯜꯗꯨꯃꯥꯏꯅ ꯆꯦꯟꯍꯟꯗꯣꯏꯅꯦꯕ ꯒ꯭ꯌꯥꯟ ꯇꯥꯕ ꯅꯠꯇꯦꯕ ꯑꯗꯨꯗꯤ ꯍꯧꯖꯤꯛꯁꯦ ꯑꯩꯈꯣꯏꯅ ꯇꯧꯗꯣꯏꯁꯤ ꯀꯔꯤꯅꯣꯕ ꯍꯧꯖꯤꯛ ꯑꯩꯈꯣꯏꯅ ꯇꯧꯒꯗꯣꯏꯁꯦ ꯀꯔꯤꯅꯣ ꯀꯩꯅꯣ ꯇꯧꯕ ꯍꯥꯏꯗꯤ ꯍꯥꯏꯕꯗꯤ ꯑꯩꯈꯣꯏꯒꯤ ꯄ꯭ꯔꯥꯏꯃꯥꯔꯤ ꯁꯣꯔꯁ ꯑꯣꯐ ꯏꯟꯐꯣꯔꯃꯦꯁꯟꯁꯤ ꯁꯣꯁꯤꯌꯦꯜ ꯃꯦꯗꯤꯌꯥ ꯑꯣꯏꯔꯦ ꯍꯧꯖꯤꯛꯇ ꯌꯨꯠ ꯃꯈꯩꯒꯤ ꯊꯥꯡꯒꯩ ꯁꯦꯡꯅ ꯍꯥꯏꯔꯕ ꯋꯥꯅꯤ ꯃꯁꯤ ꯀꯛꯅꯤꯡꯉꯥꯏ ꯂꯩꯇ꯭ꯔꯕ ꯋꯥꯅꯤ ꯃꯔꯨꯑꯣꯏꯅ ꯌꯨꯠꯁꯤꯡꯅ ꯍꯧꯖꯤꯛ ꯁꯤꯖꯤꯟꯅꯔꯤꯁꯤ ꯏꯟꯁꯇꯥꯒ꯭ꯔꯥꯝꯅꯤ ꯐꯦꯁꯕꯨꯛꯅꯤ ꯋꯥꯆꯦꯞꯅꯤ ꯑꯗꯨꯒ ꯑꯃꯅ ꯌꯨꯇ꯭ꯌꯨꯕꯅꯤ ꯈ꯭ꯋꯥꯏꯗꯒꯤ ꯌꯥꯝꯅ ꯍꯧꯖꯤꯛꯐꯥꯎ ꯍꯧꯖꯤꯛꯀꯤ ꯃꯇꯝꯁꯤꯗ 70% ꯑꯣꯐ ꯗ ꯏꯟꯇꯔꯅꯦꯠ ꯇ꯭ꯔꯥꯐꯤꯛꯁꯤ ꯚꯤꯗꯤꯑꯣꯅꯦꯕ ꯍꯥꯏꯗꯤ ꯚꯤꯗꯤꯑꯣꯁꯤꯅꯦꯕ ꯌꯥꯝꯅ ꯃꯤꯅ ꯇꯥꯅ ꯌꯦꯡꯉꯤꯁꯦ ꯕꯠ ꯃꯥꯒꯤ ꯚꯤꯗꯤꯑꯣꯗꯨꯗ ꯌꯥꯎꯔꯤꯕ ꯀꯣꯟꯇꯦꯟꯠꯁꯤꯡꯁꯦ ꯀꯌꯥꯃꯨꯛ ꯌꯥꯝꯅ ꯆꯨꯝꯃꯕ ꯀꯌꯥꯃꯨꯛ ꯌꯥꯝꯅ ꯑꯣꯊꯦꯟꯇꯤꯛ ꯑꯣꯏꯕ ꯀꯩꯅꯣꯅꯣ ꯍꯥꯏꯕꯗꯨꯗꯤ ꯈꯪꯗꯦꯕ
samna haram sina brain wash tawbagi mi amagi brain wash tawbagi changsi hadi mi duna yamna ka hena khangba natragana yamna kaino to oidragadi yam wange brain wash tawdaba adi medium di laite sengna harakanda novel or mi brain wash tawba yawi aduna bu hainari mi be careful of the book you read and the company you keep in hosik matam the company say koi gi say social media whatever so I think is we need to be extremely careful when we keep our company I mean the social media exactly si pot si tau traga de koi si karam ba di katai wai da pu no khang da ba mai kai ba da no pu khine ba aduna